ꯄꯥꯔꯇꯤ ꯑꯅꯤꯒꯤ ꯃꯔꯛꯇ ꯋꯥꯔꯤ ꯁꯥꯟꯅꯕꯒꯤ ꯊꯕꯛ ꯊꯧꯔꯝ ꯄꯥꯏꯈꯠꯇꯨꯅ ꯃꯅꯤꯄꯨꯔ ꯏꯪ ꯇꯞꯄꯒꯤ ꯃꯥꯏꯀꯩꯗ ꯆꯪꯁꯤꯜꯂꯛꯂꯦ ꯑꯃꯗꯤ ꯁ꯭ꯇꯦꯠ ꯑꯁꯤꯗ ꯇꯪꯗꯨ ꯂꯩꯇꯥꯕꯒꯤ ꯃꯃꯤ ꯇꯥꯔꯛꯂꯦ ꯍꯥꯏꯅ ꯔꯥꯁꯇ꯭ꯔꯤꯌꯥ ꯁ꯭ꯋꯌꯝ ꯁꯦꯕꯛ ꯁꯪꯘ꯭ꯌꯥ, ISS, ꯑꯈꯤꯜ ꯚꯥꯔꯇꯤꯌꯥ ꯄ꯭ꯔꯆꯥꯔ ꯄ꯭ꯔꯃꯨꯈ ꯁꯨꯅꯤꯜ ꯑꯝꯕꯦꯗꯀꯔꯅ ꯐꯣꯡꯗꯣꯛꯈꯤꯕ ꯋꯥꯐꯝꯗ ꯑꯩꯈꯣꯏꯒꯤ ꯃꯅꯤꯄꯨꯔꯒꯤ ꯂꯩꯔꯤꯕ ꯏꯔꯥꯡ ꯑꯁꯤ ꯏꯪ ꯇꯞꯄꯒꯤ ꯃꯥꯏꯀꯩꯗ ꯆꯪꯁꯤꯜꯂꯛꯂꯦ, ꯇꯪꯗꯨ ꯂꯩꯇꯥꯕꯒꯤ ꯃꯃꯤ ꯇꯥꯔꯦ ꯍꯥꯏꯕ ꯋꯥꯐꯝ ꯑꯗꯨꯅꯤ ꯑꯣꯖꯥ꯫ ꯋꯥꯐꯝ ꯑꯁꯤ ꯀꯃꯥꯏꯅ ꯆꯨꯝꯃꯦ ꯍꯥꯏꯅ ꯂꯧꯕꯤꯕ꯭ꯔꯥ? ꯀꯔꯤ ꯋꯥꯐꯝ ꯐꯣꯡꯗꯣꯛꯄꯤꯅꯤꯡꯉꯤ ꯑꯣꯖꯥ? ꯄ꯭ꯔꯁꯤꯗꯦꯟꯠ ꯔꯨꯜ ꯂꯥꯛꯈꯤꯕꯗꯒꯤ ꯃꯅꯤꯄꯨꯔꯗ ꯅꯨꯡꯇꯤꯒꯤ ꯍꯥꯠꯅ ꯁꯨꯅꯕ, ꯅꯣꯡꯃꯩ ꯀꯥꯞꯅꯕ ꯏꯔꯥꯡ ꯊꯣꯛꯑꯝꯕꯗꯨꯒꯤ ꯃꯈꯣꯟ ꯇꯥꯕꯗꯤ ꯈꯔ ꯍꯟꯊꯈ꯭ꯔꯦ꯫ ꯍꯣꯏ꯫ ꯑꯗꯨꯕꯨ ꯃꯗꯨꯅ ꯑꯩꯈꯣꯏꯒꯤ ꯀꯩꯅꯣꯒꯤ ꯋꯥꯅꯤ, ꯑꯦꯛꯁꯟꯗꯨ ꯍꯟꯊꯕꯩ ꯋꯥꯅꯤ꯫ ꯊꯃꯣꯏ ꯍꯟꯊꯔꯕ꯭ꯔꯥ? ꯄꯨꯛꯅꯤꯡ ꯍꯟꯊꯔꯕ꯭ꯔꯥ? ꯍꯧꯖꯤꯛ ꯃꯅꯤꯄꯨꯔ ꯃꯨꯊꯠꯂꯣꯅ ꯑꯥꯔꯃꯤꯅ ꯇꯧꯕꯒꯤ ꯏꯁꯨ ꯂꯣꯏꯗ꯭ꯔꯤꯀꯣ꯫ ꯍꯣꯏ꯫ ꯑꯗꯒꯤ ꯂꯧꯕꯨꯛꯇ ꯉꯔꯥꯡ ꯅꯍꯥꯟ ꯆꯠꯂꯨꯕ ꯅꯥꯎꯔꯤ ꯀꯥꯞꯅꯕꯒꯤ ꯏꯁꯨ ꯂꯣꯏꯗ꯭ꯔꯤ꯫ ꯕꯐꯔ ꯖꯣꯟꯅꯦ ꯍꯥꯏꯕ ꯂꯩꯔꯤ꯫ ꯍꯣꯏ꯫ ꯍꯥꯏꯔꯤꯕ ꯀꯩꯅꯣꯁꯤꯒꯤ ꯕꯦꯁꯤꯛ ꯏꯁꯇ꯭ꯔꯛꯆꯔꯗꯤ ꯑꯃꯠꯇ ꯍꯣꯡꯗ꯭ꯔꯤꯕ꯫ ꯑꯗꯨ ꯑꯣꯏꯇꯥꯔꯒꯗꯤ ꯎꯗ꯭ꯔꯦ ꯍꯥꯏꯕꯩ ꯋꯥꯅꯤ, ꯑꯗꯨꯒ ꯃꯅꯨꯡꯗꯗꯤ ꯂꯩꯔꯤꯑꯕ꯫ ꯑꯦꯅꯤ ꯇꯥꯏꯝ ꯑꯦꯛꯁꯄ꯭ꯂꯣꯔ ꯇꯧꯔꯛꯄ ꯌꯥꯏꯑꯕ꯫ ꯑꯗꯨꯝ ꯍꯦꯛꯇ ꯄꯣꯛꯈꯥꯏꯔꯛꯄ ꯌꯥꯏꯑꯕ꯫ ꯑꯗꯨ ꯃꯩꯒꯤ ꯆꯤꯡ ꯑꯣꯏꯅ ꯐꯨꯝꯃꯒ ꯂꯩ, ꯑꯗꯨ ꯄꯣꯛꯈꯥꯏꯔꯛꯄꯒꯤ ꯐꯤꯕꯝ ꯑꯗꯨꯝ ꯍꯦꯛꯇ ꯑꯦꯅꯤ ꯇꯥꯏꯝ ꯄꯣꯛꯈꯥꯏꯔꯛꯄ ꯌꯥꯏ꯫ ꯃꯗꯨ ꯀꯌꯥꯝ ꯀꯟꯅ ꯃꯈꯣꯏ ꯅꯝꯁꯤꯟꯕ ꯉꯝꯃꯦ, ꯀꯌꯥꯝ ꯀꯟꯅ ꯊꯤꯡꯖꯤꯟꯕ ꯉꯝꯃꯦ꯫ ꯍꯧꯖꯤꯛ ꯍꯦꯛꯇ ꯑꯩꯈꯣꯏꯒꯤ ꯐ꯭ꯔꯤ ꯃꯨꯚꯃꯦꯟ ꯑꯃ ꯍꯦꯛꯇ ꯆꯠꯄ ꯌꯥꯕ ꯉꯝꯃꯤꯕ꯭ꯔꯥ? ꯀꯅꯥꯅ ꯀꯅꯥꯗ ꯇ꯭ꯔꯁ ꯂꯩꯅꯔꯤ ꯋꯥꯔꯤ ꯐꯥꯎꯕ? ꯍꯣꯏ꯫ ꯑꯗꯨꯅ ꯇ꯭ꯔꯁ ꯗꯤꯐꯤꯁꯤꯠ ꯑꯃ ꯂꯩꯔꯤ꯫ ꯅꯣꯠ ꯑꯣꯟꯂꯤ ꯇ꯭ꯔꯁ ꯗꯤꯐꯤꯁꯤꯠ, ꯆꯪꯉꯛꯄ ꯌꯥꯔꯣꯏꯅ ꯊꯤꯡꯉꯦꯕ꯫ ꯆꯠꯄ ꯌꯥꯔꯣꯏ, ꯂꯥꯛꯄ ꯌꯥꯔꯣꯏ, ꯊꯣꯛꯄ ꯌꯥꯔꯣꯏꯅ꯫ ꯑꯗꯨ ꯑꯣꯏꯇꯥꯔꯒꯗꯤ ꯀꯗꯥꯏꯗꯅꯣꯕ ꯍꯟꯊꯔꯛꯏꯕ ꯏꯔꯥꯡꯁꯤ? ꯅꯣꯡꯃꯩ ꯀꯥꯞꯄꯒꯤ ꯃꯈꯣꯟ ꯇꯥꯕ ꯍꯟꯊꯔꯦ ꯍꯥꯏꯕꯗꯨꯃꯗꯤ ꯆꯨꯝꯕ ꯌꯥꯏ꯫ ꯑꯗꯨꯒ ꯊꯥꯖꯅꯕꯒꯤ ꯆꯥꯡꯗꯨꯃꯗꯤ ꯀꯩꯝꯇ ꯍꯟꯊꯗ꯭ꯔꯤꯕ꯫ ꯍꯣꯏ꯫ ꯑꯗꯨ ꯊꯥꯖꯅꯕ ꯍꯥꯏꯕꯁꯤ ꯍꯟꯖꯤꯜꯂꯛꯑꯕ ꯃꯇꯨꯡꯗ ꯂꯩꯕꯥꯛꯀꯤ ꯁꯥꯟꯇꯤꯗꯨ ꯂꯥꯛꯀꯗꯕꯅꯤ꯫ ꯑꯗꯨꯒ ꯑꯍꯥꯟꯕꯗ ꯅꯣꯡꯃꯩ ꯀꯥꯞꯄ ꯍꯟꯊꯔꯦ, ꯑꯍꯥꯟꯕ ꯁ꯭ꯇꯦꯖ ꯑꯃ, ꯁ꯭ꯇꯦꯞ ꯑꯃ ꯑꯦꯗꯚꯥꯟꯁ ꯑꯣꯏꯔꯦ ꯍꯥꯏꯕ ꯌꯥꯏ, ꯀꯩꯁꯨ ꯀꯥꯏꯗꯦ꯫ ꯑꯗꯨꯒ ꯃꯗꯨ ꯑꯃꯨꯛ ꯍꯟꯅ ꯍꯜꯂꯛꯇꯅꯕ ꯊꯥꯖꯅꯕ ꯍꯟꯖꯤꯜꯂꯛꯑꯦ ꯍꯥꯏꯕꯁꯤꯅ ꯍꯦꯟꯅ ꯃꯔꯨ ꯑꯣꯏꯌꯦꯕꯀꯣ꯫ ꯍꯣꯏ꯫ ꯑꯗꯨꯅ ꯃꯁꯤꯒꯤ ꯊꯕꯛꯇ ꯈꯔ ꯍꯦꯟꯅ ꯈꯨꯃꯥꯡ ꯆꯥꯎꯁꯤꯟꯅ ꯊꯕꯛ ꯇꯧꯍꯟꯅꯤꯡꯉꯤ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯁꯦꯟꯇ꯭ꯔꯦꯜ ꯇ꯭ꯔꯦꯗ ꯌꯨꯅꯤꯌꯟꯁꯤꯡꯅ ꯈꯨꯠꯁꯝꯅꯔꯒ ꯑꯩꯈꯣꯏꯒꯤ ꯃꯅꯤꯄꯨꯔ ꯐꯣꯡꯗꯣꯛ ꯇꯧꯔꯤꯕ ꯍꯥꯏꯇꯥꯔꯦ, ꯅꯦꯁꯟ ꯋꯥꯏꯗ ꯖꯦꯅꯔꯦꯜ ꯁ꯭ꯇ꯭ꯔꯥꯏꯛ ꯑꯁꯤ ꯃꯅꯤꯄꯨꯔꯒꯤꯗꯤ ꯁꯤꯟꯊꯥ ꯂꯦꯞꯇꯨꯅ ꯁꯤꯝꯕꯣꯂꯤꯛ ꯑꯣꯏꯅ ꯇꯧꯕꯤꯌꯨ ꯍꯥꯏꯕ ꯋꯥꯐꯝ ꯐꯣꯡꯗꯣꯛꯂꯤ꯫ ꯑꯣꯖꯥ, ꯁꯦꯟꯇ꯭ꯔꯦꯜ ꯇ꯭ꯔꯦꯗ ꯌꯨꯅꯤꯌꯟꯁꯤꯡꯅ ꯂꯧꯈꯠꯂꯛꯂꯤꯕ ꯈꯣꯡꯊꯥꯡꯁꯤꯗ ꯀꯃꯥꯏꯅ ꯌꯦꯡꯕ ꯌꯥꯏ, ꯑꯣꯖꯥ? ꯃꯁꯤ ꯀꯩꯅꯣꯅꯤ, ꯑꯥꯏꯗꯤꯌꯣꯂꯣꯖꯤꯀꯦꯜ ꯀꯟꯇ꯭ꯔꯥꯗꯤꯛꯁꯟꯅꯤ꯫ ꯑꯗ ꯑꯩꯗꯤ ꯅꯥꯀꯟ ꯑꯃꯈꯛꯇꯪꯗ ꯂꯦꯞꯄ ꯅꯠꯇꯕꯅꯤꯅ, ꯑꯩ ꯏꯗꯤꯑꯣꯂꯣꯖꯤ ꯍꯥꯏꯕꯁꯤ ꯏꯗꯤꯑꯣꯂꯣꯖꯤꯅꯦꯕꯀꯣ꯫ ꯀꯟꯇ꯭ꯔꯥꯗꯤꯛꯁꯟ ꯑꯣꯐ ꯏꯗꯤꯑꯣꯂꯣꯖꯤꯁ, ꯑꯩꯗꯤ ꯂꯦꯐꯀꯤ ꯏꯗꯤꯑꯣꯂꯣꯖꯤꯁꯇ ꯁꯄꯣꯔꯠ ꯇꯧꯕꯁꯨ ꯂꯩꯇꯦ, ꯑꯗꯨꯒ ꯔꯥꯏꯇꯤꯁ ꯁꯄꯣꯔꯠ ꯇꯧꯕꯁꯨ ꯂꯩꯇꯦ꯫ ꯃꯔꯤ ꯐꯥꯎꯕꯀꯣ꯫ ꯃꯗꯨꯗꯤ ꯄꯤꯄꯜꯒꯤ ꯃꯦꯟꯗꯦꯠ ꯑꯃ ꯂꯦꯞꯆꯒꯗꯕꯅꯤ꯫ ꯃꯇꯝ ꯃꯇꯝꯒꯤ ꯄꯣꯠꯅ ꯍꯧꯖꯤꯛ ꯇ꯭ꯔꯦꯗ ꯌꯨꯅꯤꯌꯟꯒꯤ ꯀꯔꯤꯒꯤ ꯂꯦꯐꯀꯤ ꯄ꯭ꯔꯥꯏꯚꯦꯠ ꯁꯦꯛꯇꯔꯗ ꯍꯦꯟꯒꯠꯂꯤꯕ ꯃꯥꯏ ꯏꯀꯣꯅꯣꯃꯤꯛ ꯒ꯭ꯔꯣꯠ ꯃꯌꯥꯝꯁꯤꯡ ꯑꯁꯦ ꯄꯕ꯭ꯂꯤꯛ ꯁꯦꯛꯇꯔꯗ ꯍꯦꯟꯒꯠꯍꯜꯂꯨ ꯍꯥꯏꯕꯅꯤ꯫ ꯃꯗꯨ ꯑꯥꯏꯗꯤꯌꯣꯂꯣꯖꯤ ꯑꯃꯅꯦꯕꯀꯣ꯫ ꯑꯗꯨꯒꯤ ꯑꯥꯏꯗꯤꯌꯣꯂꯣꯖꯤꯗꯨꯅ ꯄꯤꯄꯜꯅ ꯀꯌꯥꯝ ꯏꯜꯂꯤꯒꯦ ꯏꯟꯗꯒꯦ ꯍꯥꯏꯗꯨꯗꯤ ꯃꯥꯒꯤ ꯃꯥꯒꯤ ꯂꯥꯛꯄ ꯒꯣꯔꯃꯦꯟ ꯁꯦꯝꯃꯛꯄ ꯃꯇꯝꯗ ꯄꯤꯄꯜꯁꯤꯡ ꯂꯧꯔꯤꯕ ꯃꯦꯟꯗꯦꯠꯇꯨꯅ ꯗꯔꯀꯥꯔ ꯑꯣꯏꯅ ꯂꯦꯞꯀꯗꯕꯅꯦꯕꯀꯣ꯫ ꯍꯧꯖꯤꯛ ꯍꯦꯛꯇ ꯑꯩꯈꯣꯏꯅ ꯑꯗꯨ ꯑꯗꯥꯅ ꯃꯣꯏꯒꯤꯗꯤ ꯃꯨꯚꯃꯦꯟ ꯑꯃꯅꯤ, ꯂꯦꯐꯇꯤꯁꯁꯤꯡꯒꯤꯗꯤ ꯇ꯭ꯔꯦꯗ ꯌꯨꯅꯤꯌꯟꯒꯤ ꯃꯥꯒꯤ ꯄ꯭ꯔꯥꯏꯚꯦꯠ ꯁꯦꯛꯇꯔꯗ ꯊꯥꯗꯔꯤꯕ ꯃꯌꯥꯝꯁꯤꯡ ꯑꯁꯦ, ꯒꯣꯔꯃꯦꯟꯒꯤ ꯀꯔꯤꯒꯤ ꯊꯥꯗꯔꯤꯕ ꯃꯌꯥꯝꯁꯤꯡ ꯑꯁꯦ ꯂꯦꯞꯄꯨ, ꯑꯗꯨꯒ ꯄ꯭ꯔꯥꯏꯚꯦꯠ ꯁꯦꯛꯇꯔꯗ ꯀꯩꯅꯣ ꯍꯦꯟꯒꯠꯍꯜꯂꯨ, ꯑꯗꯨ ꯇꯧꯍꯜꯂꯨ, ꯑꯗꯥ ꯇꯧꯍꯜꯂꯨ ꯍꯥꯏꯕ ꯄꯣꯠꯅꯦꯕꯀꯣ꯫ ꯑꯗꯨꯒꯤ ꯄꯣꯠ ꯃꯌꯥꯝꯁꯤꯡ ꯑꯗꯣ ꯑꯩꯈꯣꯏ ꯑꯗꯨꯁꯨ ꯄꯤꯄꯜꯅ ꯂꯦꯞꯀꯗꯕꯅꯦ, ꯃꯤꯌꯥꯝꯅ ꯂꯦꯞꯀꯗꯕꯅꯦꯕ꯫ ꯃꯤꯌꯥꯝꯅ ꯂꯦꯞꯅꯕꯒꯤꯗꯃꯛꯇ ꯃꯈꯣꯏꯅ ꯄ꯭ꯔꯣꯄꯦꯒꯦꯟꯗꯥ ꯇꯧꯕ, ꯃꯈꯣꯏꯒꯤ ꯑꯦꯖꯤꯇꯦꯁꯟ ꯇꯧꯕ, ꯃꯤꯌꯥꯝ ꯀꯟꯚꯤꯟꯁ ꯇꯧꯅꯕ ꯄꯕ꯭ꯂꯤꯁꯤꯇꯤ ꯇꯧꯕ ꯍꯥꯏꯕꯗꯨꯅ ꯃꯣꯏꯒꯤ ꯑꯥꯏꯗꯤꯌꯣꯂꯣꯒ ꯀꯥꯡꯕꯨꯁꯤꯡ ꯑꯗꯨꯒꯤ ꯃꯊꯧꯅꯦꯕꯀꯣ꯫ ꯑꯗꯨꯅ ꯃꯗꯨ ꯑꯗꯨꯝ ꯇꯧꯖꯕꯅꯤ꯫ ꯑꯗꯨ ꯁꯤꯒꯤ ꯄꯣꯠꯁꯤ ꯇꯧꯏ ꯍꯥꯏꯗꯅꯁꯨ ꯍꯦꯛꯇꯃꯛ ꯂꯣꯏꯅ ꯆꯨꯝꯃꯤ ꯍꯥꯏꯕ ꯅꯠꯇꯦ, ꯑꯗꯨꯒ ꯂꯣꯏꯅ ꯂꯥꯜꯂꯦ ꯍꯥꯏꯕ ꯅꯠꯇꯦ꯫ ꯊꯥꯖꯕ ꯊꯥꯖꯗꯕ ꯂꯩꯅꯕꯅꯤꯅ ꯍꯧꯖꯤꯛꯃꯛꯀꯤ ꯑꯣꯏꯅꯗꯤ ꯒꯣꯔꯃꯦꯟ ꯑꯁꯦ ꯄꯤꯄꯜꯅ ꯁꯦꯝꯕ ꯒꯣꯔꯃꯦꯟꯅꯤꯅ, ꯄꯤꯄꯜꯁꯀꯤ ꯃꯦꯟꯗꯦꯠꯅ ꯁꯦꯝꯕ ꯄꯣꯠꯅꯤꯅꯀꯣ꯫ ꯑꯩꯈꯣꯏꯅ ꯃꯇꯝ ꯃꯇꯝꯗꯨꯒꯤ ꯄꯣꯠꯇꯨꯗꯩꯗ ꯍꯥꯏꯔꯤꯕ ꯄꯤꯄꯜꯅ ꯂꯧꯔꯤꯕ ꯃꯦꯟꯗꯦꯠꯇꯨꯗ ꯑꯩꯈꯣꯏ ꯑꯗꯨꯝ ꯏꯜꯂꯒ ꯆꯠꯄ ꯇꯥꯕꯅꯤ꯫ ꯀꯣꯔꯄꯣꯔꯦꯠ ꯁꯦꯛꯇꯔ ꯊꯥꯗꯕ ꯑꯣꯏꯒꯦꯔꯥ, ꯄ꯭ꯔꯥꯏꯚꯦꯠ ꯁꯦꯛꯇꯔ ꯊꯥꯗꯕ ꯑꯣꯏꯒꯦꯔꯥ, ꯏꯟꯗꯤꯕꯤꯖꯨꯋꯦꯜ ꯊꯥꯗꯕ, ꯑꯦꯅꯤꯊꯤꯡ ꯋꯥꯠ ꯏꯚꯔ ꯀꯣ, ꯂꯩꯔꯤꯕ ꯃꯥꯒꯤ ꯁ꯭ꯀꯤꯝ, ꯃꯥꯒꯤ ꯂꯩꯔꯤꯕ ꯃꯥꯒꯤ ꯂꯩꯉꯥꯛꯄꯒꯤ ꯃꯣꯗꯁ ꯑꯣꯄꯔꯦꯟꯗꯤꯗꯨꯗꯤ ꯃꯇꯝ ꯃꯇꯝꯗꯨꯒꯤ ꯑꯩꯈꯣꯏꯒꯤ ꯄꯤꯄꯜꯅ ꯂꯦꯞꯄꯛꯄ ꯃꯦꯟꯗꯦꯠꯀꯤ ꯏꯗꯤꯌꯣꯂꯣꯖꯤꯗꯨꯗ ꯑꯩꯈꯣꯏ ꯋꯥꯛ ꯇꯧꯔꯒ ꯆꯠꯄ ꯇꯥꯕꯅꯤ꯫ ꯁꯤꯃ ꯆꯨꯝꯃꯤ, ꯁꯤꯃ ꯂꯥꯜꯂꯦ ꯑꯗꯣ ꯑꯩꯈꯣꯏꯗꯤ ꯁꯤꯗ ꯍꯦꯛꯇ ꯍꯥꯏꯕ ꯌꯥꯕ ꯄꯣꯠ ꯑꯃ ꯅꯠꯇꯕꯅꯤꯅ, ꯃꯗꯣꯝꯗꯗꯤ ꯄꯤꯄꯜꯒꯤ ꯃꯦꯟꯗꯦꯠꯇꯨꯅ ꯑꯩꯈꯣꯏ ꯗꯤꯁꯥꯏꯠ ꯇꯧꯕ ꯇꯥꯕꯅꯤ ꯍꯥꯏꯅ ꯑꯩ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ